ꯑꯁꯂꯥꯃꯨ ꯑꯂꯥꯏꯀꯨꯝ꯫ ꯃꯔꯨꯑꯣꯏꯕ ꯄꯥꯎ ꯈꯔꯇꯪ ꯃꯌꯥꯝꯗ ꯑꯗꯨꯝ ꯊꯝꯖꯔꯝꯒꯦ꯫ ꯌꯥꯝꯅ ꯏꯝꯄꯣꯔꯇꯦꯟ ꯑꯣꯏꯕ ꯑꯞꯗꯦꯠꯅꯤ꯫ ꯔꯁꯤꯌꯥ, ꯃꯗꯩꯗꯤ ꯏꯔꯥꯟ, ꯏꯖꯔꯥꯌꯦꯜ, ꯑꯣꯁꯇ꯭ꯔꯦꯂꯤꯌꯥ ꯑꯁꯤꯗꯒꯤ ꯂꯧꯖꯕ ꯄꯥꯎ ꯈꯔꯅꯤ꯫ ꯍꯧꯖꯤꯛ ꯍꯧꯖꯤꯛꯇ ꯒꯖꯥ ꯃꯅꯨꯡꯁꯤꯗ ꯂꯥꯟꯕꯨꯗꯤ ꯑꯗꯨꯝ ꯇꯧꯅꯔꯦ, ꯒ꯭ꯔꯥꯎꯟ ꯑꯣꯄꯔꯦꯁꯟꯁꯨ ꯑꯗꯨꯝ ꯏꯖꯔꯥꯌꯦꯜꯒꯤ ꯇꯔꯞꯇꯒꯤ꯫ ꯑꯗꯨꯝ ꯂꯩꯔꯤꯕ ꯑꯩꯈꯣꯏꯒꯤ ꯏꯁꯂꯥꯃꯤꯛ ꯀꯟꯇ꯭ꯔꯤ ꯃꯈꯩꯁꯤꯅ ꯋꯥ ꯑꯃ ꯉꯥꯡꯗ꯭ꯔꯕꯅꯤꯅ ꯑꯩꯈꯣꯏꯁꯨ ꯑꯗꯨꯝ ꯄꯥꯎꯁꯦ ꯇꯥꯍꯟꯕꯗ ꯑꯗꯨꯝ ꯂꯩꯔꯦ꯫ ꯑꯗꯨ ꯀꯔꯤꯒꯨꯝꯕ ꯁꯣꯏꯕ ꯈꯣꯠꯄ ꯌꯥꯎꯔꯁꯨ ꯃꯌꯥꯝ ꯑꯗꯨꯝ ꯏꯒꯅꯣꯔ ꯇꯧꯊꯣꯛꯄꯤꯌꯨ꯫ ꯊꯃꯣꯏꯗ ꯂꯧꯁꯤꯟꯕꯤꯒꯅꯨ, ꯀꯔꯤꯒꯨꯝꯕ ꯑꯍꯦꯟꯕ ꯋꯥ ꯈꯔ ꯌꯥꯎꯈ꯭ꯔꯁꯨ꯫ ꯑꯗꯨ ꯌꯥꯔꯤꯃꯈꯩ ꯅꯈꯣꯏ ꯃꯌꯥꯝꯅ ꯁꯞꯄꯣꯔꯠ ꯇꯧꯕꯤꯗꯅ, ꯁꯤ ꯋꯥꯁꯦ ꯍꯥꯏꯗꯕ ꯌꯥꯗꯦ, ꯃꯌꯥꯝꯒꯤ ꯁꯞꯄꯣꯔꯠ ꯌꯥꯝ ꯖꯔꯨꯔꯤꯅꯤ꯫ 10,000 ꯌꯧꯒꯗꯧꯔꯦ, ꯈꯔꯇꯅꯤ ꯉꯥꯏꯔꯦ, ꯃꯌꯥꯝꯅ ꯍꯣꯠꯅꯕꯤꯗꯨꯅ ꯃꯁꯤꯁꯨ ꯌꯧꯍꯟꯕꯤꯔꯣ꯫ ꯍꯥꯟꯅꯗꯒꯤꯁꯨ ꯅꯈꯣꯏ ꯃꯌꯥꯝꯅ ꯆꯦꯅꯦꯜꯁꯤ ꯃꯤ ꯑꯃꯗꯒꯤ ꯍꯧꯅ, ꯁꯕꯁꯀ꯭ꯔꯥꯏꯕꯔ ꯑꯃꯗꯒꯤ ꯍꯧꯅ ꯅꯈꯣꯏ ꯃꯌꯥꯝꯅ ꯁꯞꯄꯣꯔꯠ ꯇꯧꯕꯤꯔꯒ ꯉꯁꯤ 9,700, 800 ꯑꯗꯨꯝ ꯌꯧꯔꯛꯏꯕꯅꯤ, ꯌꯥꯝꯅ ꯍꯔꯥꯎꯖꯩ꯫ ꯍꯧꯖꯤꯛ ꯍꯧꯖꯤꯛꯇ ꯄꯥꯎꯁꯤ ꯃꯈꯜ ꯃꯈꯜꯒꯤ ꯄꯥꯎꯅꯤ ꯍꯧꯖꯤꯛ ꯊꯣꯛꯂꯛꯏꯁꯦ꯫ ꯏꯔꯥꯟ ꯑꯃꯁꯨꯡ ꯏꯖꯔꯥꯌꯦꯜ, ꯃꯗꯩꯗꯤ ꯁꯣꯝꯗꯅꯕꯨ ꯑꯣꯁꯇ꯭ꯔꯦꯂꯤꯌꯥ꯫ ꯑꯣꯁꯇ꯭ꯔꯦꯂꯤꯌꯥꯒꯤ ꯇꯔꯞꯇꯒꯤ, ꯑꯣꯁꯇ꯭ꯔꯦꯂꯤꯌꯥꯒꯤ ꯄ꯭ꯔꯥꯏꯝ ꯃꯤꯅꯤꯁꯇꯔ, ꯃꯗꯩꯗꯤ ꯑꯣꯁꯇ꯭ꯔꯦꯂꯤꯌꯥꯒꯤ ꯍꯨꯀꯨꯃꯠꯀꯤ ꯇꯔꯞꯇꯒꯤ ꯏꯔꯥꯟꯒꯤ ꯑꯦꯝꯕꯦꯁꯦꯗꯔ ꯑꯣꯁꯇ꯭ꯔꯦꯂꯤꯌꯥ ꯃꯅꯨꯡꯗ ꯂꯩꯔꯤꯕ ꯑꯗꯨ ꯇꯥꯟꯊꯣꯔꯛꯂꯦ꯫ ꯁꯤ ꯁꯦꯀꯦꯟ ꯋꯥꯔꯜ ꯋꯥꯔꯒꯤ ꯃꯇꯨꯡꯗ ꯑꯍꯥꯟꯕꯅꯤ ꯑꯣꯁꯇ꯭ꯔꯦꯂꯤꯌꯥ ꯂꯩꯕꯥꯛꯅ ꯑꯦꯝꯕꯦꯁꯦꯗꯔ, ꯑꯇꯣꯞꯄ ꯃꯄꯥꯟꯒꯤ ꯑꯦꯝꯕꯦꯁꯦꯗꯔ ꯑꯣꯏꯗꯨꯅ ꯂꯩꯕ ꯑꯦꯝꯕꯦꯁꯤ ꯑꯁꯤꯒꯨꯝꯕꯁꯦ ꯇꯥꯟꯊꯣꯛꯄꯁꯦ꯫ ꯃꯁꯤ ꯏꯔꯥꯟꯒꯤ ꯑꯍꯥꯟꯕꯅꯤ꯫ ꯑꯁꯤꯗ ꯏꯔꯥꯟꯒꯤ ꯃꯊꯛꯇ ꯏꯜꯖꯥꯝ ꯂꯒꯥꯏꯔꯤꯁꯤꯅꯕꯨ ꯑꯣꯁꯇ꯭ꯔꯦꯂꯤꯌꯥ ꯃꯅꯨꯡꯗ ꯑꯩꯈꯣꯏꯒꯤ ꯇꯦꯔꯣꯔꯤꯁ ꯑꯦꯛꯇꯤꯚꯤꯇꯤ ꯑꯁꯤꯅꯆꯤꯡꯕ ꯌꯍꯨꯗꯤ ꯃꯈꯩꯒꯤ ꯃꯊꯛꯇ ꯂꯥꯟꯒꯤ ꯋꯥꯈꯜ ꯈꯜꯕ, ꯑꯗꯨꯒꯨꯝꯕ ꯄ꯭ꯂꯦꯅꯤꯡ ꯇꯧꯕ ꯑꯁꯤꯅ ꯃꯔꯝ ꯑꯣꯏꯔꯒ ꯇꯥꯟꯊꯣꯛꯄꯅꯤ ꯍꯥꯏꯅ ꯍꯥꯏꯔꯤ꯫ ꯃꯁꯤ ꯑꯍꯥꯟꯕꯅꯤ꯫ ꯃꯗꯩ 2024ꯒꯤ ꯗꯤꯁꯦꯝꯕꯔꯗ ꯑꯣꯁꯇ꯭ꯔꯦꯂꯤꯌꯥꯒꯤ ꯑꯩꯈꯣꯏꯒꯤ ꯆꯔꯆꯀꯨꯝꯕ ꯑꯃꯈꯛꯇ ꯌꯍꯨꯗꯤꯒꯤ, ꯑꯗꯨꯒꯤ ꯃꯅꯨꯡꯗꯁꯨ ꯏꯔꯥꯟꯒꯤ ꯃꯤ ꯃꯈꯩꯅ ꯍꯝꯂꯥ ꯇꯧꯏ ꯁꯤꯅꯤ꯫ ꯑꯗꯨꯒꯨꯝꯕ ꯏꯜꯖꯥꯝ ꯃꯌꯥꯝ ꯑꯃꯅꯤ ꯑꯣꯁꯇ꯭ꯔꯦꯂꯤꯌꯥꯅ ꯇꯥꯟꯊꯣꯔꯛꯏꯁꯦ꯫ ꯃꯥꯏ ꯁ꯭ꯇꯦꯠꯃꯦꯟꯗꯨ ꯌꯥꯝ ꯁꯥꯡꯉꯤ, ꯑꯗꯨ ꯍꯦꯗꯂꯥꯏꯟꯗꯣ ꯑꯩꯅ ꯇꯥꯍꯜꯂꯝꯃꯤꯅꯤ꯫ ꯏꯔꯥꯟꯒꯤ ꯃꯊꯛꯁꯤꯗ ꯃꯥꯏꯀꯩ ꯃꯔꯤꯗꯒꯤ ꯑꯃ ꯅꯠꯇ꯭ꯔꯒ ꯑꯃ ꯖꯨꯂꯨꯝꯁꯦ ꯑꯗꯨꯝ ꯑꯣꯏꯔꯤ ꯍꯥꯏꯕꯅꯦ꯫ ꯀꯔꯥꯏꯗꯤ ꯁꯤꯁꯨ ꯑꯜꯂꯥꯒꯤ ꯄꯔꯤꯛꯁꯥꯅꯤ ꯍꯥꯏꯅ ꯂꯧꯒꯅꯤ꯫ ꯀꯔꯤꯒꯤ ꯍꯥꯏꯗꯤ ꯃꯍꯥꯛꯁꯤ, ꯏꯔꯥꯟꯁꯤ ꯖꯨꯂꯨꯝꯒꯤ ꯃꯊꯛꯇ ꯑꯋꯥꯖ ꯎꯊꯥꯏꯕ ꯀꯟꯇ꯭ꯔꯤ ꯑꯃꯅꯦꯕ, ꯗꯦꯁ ꯑꯃꯅꯦꯕ꯫ ꯍꯧꯖꯤꯛꯀꯤ ꯐꯤꯂꯤꯁꯇꯤꯟ ꯃꯅꯨꯡꯗ ꯖꯨꯂꯨꯝ ꯑꯣꯏꯔꯤꯁꯦ ꯃꯤꯆꯝ ꯃꯍꯩꯒꯤ ꯃꯊꯛꯇ, ꯃꯁꯤꯒꯤ ꯑꯦꯒꯦꯟꯁꯇ ꯃꯍꯥꯛꯅ ꯊꯣꯛꯂꯒ ꯂꯥꯎꯕ ꯀꯟꯇ꯭ꯔꯤ ꯑꯃꯅꯤ ꯍꯥꯏꯅ ꯑꯩꯈꯣꯏ ꯂꯧꯏ꯫ ꯑꯗꯨ ꯑꯜꯂꯥꯅ ꯃꯍꯥꯛꯄꯨ ꯄꯔꯤꯛꯁꯥ ꯂꯧꯕ ꯑꯗꯨꯒꯨꯝꯕꯒꯤ ꯃꯑꯣꯡꯗꯅꯤ꯫ ꯃꯥꯏ ꯃꯊꯛꯁꯤꯗ ꯑꯋꯥꯕꯁꯤ ꯌꯥꯝꯃꯤ꯫ ꯁꯣꯝꯗꯅ ꯏꯔꯥꯟꯒꯤ ꯔئꯤꯁꯤ, ꯍꯥꯟꯅ ꯏꯔꯥꯟꯒꯤ ꯃꯤꯅꯤꯁꯇꯔ ꯑꯃ ꯍꯥꯟꯅ ꯍꯥꯠꯈꯤꯕꯗꯣ, ꯄ꯭ꯂꯦꯟ ꯀ꯭ꯔꯦꯁꯇ ꯁꯤꯈꯤꯕꯗꯣ, ꯑꯗꯨꯁꯨ ꯍꯧꯖꯤꯛꯀꯤ ꯏꯔꯥꯟꯒꯤ ꯃꯈꯣꯏꯒꯤ ꯃꯣꯍꯝꯃꯗ ꯁꯗꯔ ꯍꯥꯏꯅ ꯏꯔꯥꯟꯒꯤ ꯁꯨꯄ꯭ꯔꯤꯝ ꯂꯤꯗꯔꯒꯤ ꯑꯦꯗꯚꯥꯏꯖꯔꯅꯤ, ꯃꯍꯥꯛꯀꯤ ꯁ꯭ꯇꯦꯠꯃꯦꯟ ꯑꯃꯗ ꯃꯍꯥꯛꯅ ꯍꯥꯏꯔꯤꯁꯤꯅꯕꯨ ꯑꯗꯨ ꯄꯨꯝꯅꯃꯛ ꯍꯥꯠꯄ, ꯑꯗꯨ ꯃꯇꯝꯗꯨꯗꯗꯤ ꯃꯈꯣꯏꯅ ꯁ꯭ꯇꯦꯠꯃꯦꯟ ꯄꯤꯈꯤ, ꯑꯩꯈꯣꯏꯒꯤ ꯅꯣꯔꯃꯦꯜ, ꯑꯩꯈꯣꯏꯒꯤ ꯍꯦꯂꯤꯀꯣꯞꯇꯔ ꯀ꯭ꯔꯦꯁ, ꯋꯦꯗꯔꯅ ꯐꯠꯇꯗꯅ ꯍꯦꯂꯤꯀꯣꯞꯇꯔꯁꯤ ꯀ꯭ꯔꯦꯁ ꯑꯣꯏꯗꯅ ꯃꯍꯥꯛꯁꯦ ꯁꯍꯤꯗ ꯑꯣꯏꯈꯤꯕꯅꯤ ꯍꯥꯏꯅ꯫ ꯍꯧꯖꯤꯛꯅ ꯑꯅꯧꯕ ꯁ꯭ꯇꯦꯠꯃꯦꯟ ꯑꯃ ꯃꯍꯥꯛꯄꯨ ꯁꯍꯤꯗ ꯇꯧꯈꯤꯕꯅꯤ ꯁꯤꯅꯤ ꯏꯖꯔꯥꯌꯦꯜꯒꯤ ꯇꯔꯞꯇꯒꯤ꯫ ꯑꯁꯤꯅꯤ ꯃꯈꯣꯏꯅ ꯍꯧꯖꯤꯛ ꯏꯜꯖꯥꯝ ꯂꯒꯥꯏꯔꯤꯁꯦ꯫ ꯃꯗꯨꯒꯤꯁꯨ ꯌꯥꯝꯅ ꯀꯟꯅ ꯃꯅꯨꯡꯁꯤꯗ ꯁꯤ ꯄꯨꯝꯅꯃꯛꯁꯤ ꯏꯔꯥꯟꯁꯤꯕꯨ ꯆꯔꯥꯡ ꯈꯣꯏꯔꯥꯡꯍꯟꯅꯕꯒꯤ ꯃꯤꯗꯤꯌꯥ, ꯋꯦꯁꯀꯤ ꯃꯤꯗꯤꯌꯥ ꯃꯈꯩꯒꯤ ꯀꯩꯅꯣꯝ ꯑꯣꯏꯅꯤꯔꯥ ꯍꯥꯏꯅ, ꯄ꯭ꯂꯦꯅꯤꯡ ꯑꯣꯏꯅꯤꯔꯥ ꯍꯥꯏꯅ ꯈꯟꯖꯩꯀꯣ꯫ ꯑꯗꯨꯒ ꯏꯖꯔꯥꯌꯦꯜꯒꯤ ꯖꯦꯐꯤꯠ ꯍꯥꯏꯔꯤꯕ ꯅ꯭ꯌꯨꯁꯄꯦꯄꯔꯗꯨꯗ, ꯃꯗꯩꯗꯤ ꯑꯃ ꯑꯃ ꯑꯔꯕ ꯅ꯭ꯌꯨꯁꯇꯁꯨ ꯃꯌꯥꯝ ꯑꯃꯗ ꯁꯤꯒꯤ ꯄꯥꯎꯁꯦ ꯐꯣꯡꯗꯣꯛꯑꯝꯅꯤꯀꯣ꯫ ꯍꯧꯖꯤꯛꯀꯤ ꯏꯔꯥꯟꯒꯤ ꯔئꯤꯁꯤ ꯃꯁꯤꯕꯨ ꯍꯥꯠꯈꯤꯕꯁꯦ ꯄ꯭ꯂꯦꯟ ꯀ꯭ꯔꯦꯁꯇ, ꯅꯣꯔꯃꯦꯜ ꯑꯣꯏꯗꯅ ꯁꯤꯈ꯭ꯔꯤꯕ꯭ꯔꯥ, ꯃꯁꯥꯅ ꯄ꯭ꯂꯦꯟ ꯀ꯭ꯔꯦꯁ ꯑꯣꯏꯈ꯭ꯔꯤꯕ꯭ꯔꯥ, ꯑꯗꯨꯗꯤ ꯈꯪꯗ꯭ꯔꯦꯀꯣ ꯑꯩꯈꯣꯏ꯫ ꯃꯁꯤꯗ ꯍꯥꯠꯈꯤꯕꯅꯤ ꯍꯥꯏꯅ ꯃꯈꯣꯏꯅ ꯌꯥꯝꯅ ꯀꯟꯅ ꯑꯃꯨꯛꯀ ꯄꯥꯎꯁꯨ ꯂꯥꯎꯊꯣꯔꯛꯏ꯫ ꯑꯦꯛ ꯅꯝꯕꯔ ꯑꯗꯨꯝ ꯂꯩꯈ꯭ꯔꯦ꯫ ꯗꯨꯏ ꯅꯝꯕꯔꯗ ꯍꯧꯖꯤꯛ ꯔꯁꯤꯌꯥꯒꯤ ꯃꯊꯛꯇ ꯏꯜꯖꯥꯝ ꯂꯒꯥꯏꯔꯤꯁꯤꯅꯕꯨ ꯏꯔꯥꯟꯒꯤ ꯏꯌꯥꯔ ꯗꯤꯐꯦꯟꯁ ꯁꯤꯁꯇꯦꯝ ꯃꯈꯩꯒꯤ ꯂꯣꯀꯦꯁꯟꯁꯦ ꯔꯁꯤꯌꯥꯅ ꯏꯖꯔꯥꯌꯦꯜꯗ ꯌꯣꯜꯈꯤꯕꯅꯤ ꯍꯥꯏ, ꯔꯁꯤꯌꯥꯅ ꯏꯖꯔꯥꯌꯦꯜꯗ ꯍꯥꯏꯗꯣꯛꯈꯤꯕ꯫ ꯑꯗꯨꯅ ꯃꯔꯝ ꯑꯣꯏꯔꯒ ꯏꯔꯥꯟꯒꯤ ꯂꯩꯔꯤꯕ ꯏꯌꯥꯔ ꯗꯤꯐꯦꯟꯁ ꯁꯤꯁꯇꯦꯝ ꯃꯈꯩ ꯂꯣꯏꯅ ꯗꯤꯁꯇ꯭ꯔꯣꯏ ꯑꯣꯏꯈꯤꯕꯅꯦ ꯍꯥꯏꯕ꯫ ꯑꯗꯨꯅ ꯍꯧꯖꯤꯛ ꯏꯔꯥꯟꯅ ꯏꯌꯥꯔ ꯗꯤꯐꯦꯟꯁꯁꯤ ꯔꯤꯄꯤꯌꯥꯔꯤꯡ ꯑꯃꯁꯨꯡ ꯏꯌꯥꯔ ꯗꯤꯐꯦꯟꯁꯁꯤ ꯂꯧꯊꯣꯛ ꯂꯧꯁꯤꯟ ꯇꯧꯔꯤꯁꯤ ꯀꯅꯥꯒꯅꯣ ꯍꯥꯏꯕꯗꯨ ꯕꯦꯂꯥꯔꯨꯁ꯫ ꯕꯦꯂꯥꯔꯨꯁꯁꯤꯁꯨ ꯔꯁꯤꯌꯥꯒꯤ ꯌꯥꯝꯅ ꯅꯖꯗꯤꯀꯤꯅꯤ꯫ ꯃꯗꯨ ꯔꯁꯤꯌꯥꯒꯤ ꯃꯊꯛꯇꯗꯤ ꯃꯌꯥꯝ ꯑꯃ ꯁꯦꯟꯁꯟ ꯂꯒꯥꯏꯗꯨꯅ ꯂꯩꯕꯅꯤꯅ, ꯇꯦꯛꯁ ꯑꯃ ꯑꯃ ꯂꯒꯥꯏꯗꯨꯅ ꯂꯩꯕꯅꯤꯅ, ꯄꯣꯠ ꯆꯩ ꯌꯣꯟꯕ ꯌꯥꯔꯣꯏ, ꯑꯗꯨ ꯄꯤꯕ ꯌꯥꯔꯣꯏ ꯍꯥꯏꯅ꯫ ꯑꯗꯨꯅ ꯍꯧꯖꯤꯛꯀꯤ ꯕꯦꯂꯥꯔꯨꯁꯁꯤꯅꯕꯨ ꯑꯗꯨꯒꯨꯝꯕ ꯄꯣꯠꯇꯨ ꯂꯩꯇꯦ ꯕꯦꯂꯥꯔꯨꯁꯁꯤꯒꯤ ꯃꯊꯛꯇ꯫ ꯑꯗꯨꯅ ꯁꯣꯝꯒꯤ ꯃꯔꯝ ꯑꯣꯏꯔꯒ, ꯑꯗꯨꯒꯤ ꯃꯔꯝ ꯑꯣꯏꯔꯒ ꯍꯧꯖꯤꯛ ꯏꯔꯥꯟꯅ ꯗꯤꯜ ꯇꯧꯔꯤꯁꯤ ꯕꯦꯂꯥꯔꯨꯁꯀꯅꯤ, ꯈꯨꯠꯁꯨ ꯈꯨꯠꯂꯥꯏ, ꯃꯥꯗ꯭ꯔꯦ ꯏꯌꯥꯔ ꯗꯤꯐꯦꯟꯁ ꯑꯃ ꯑꯃ꯫ ꯑꯗꯨ ꯁꯤ ꯄꯨꯝꯅꯃꯛꯁꯤ ꯌꯥꯝꯅ ꯈꯪꯅꯤꯡꯉꯥꯏ ꯋꯥꯅꯤ, ꯌꯥꯝꯅ ꯈꯟꯊꯅꯤꯡꯉꯥꯏ ꯋꯥꯅꯤ, ꯌꯥꯝꯅ ꯈꯟꯊꯅꯤꯡꯉꯥꯏ ꯋꯥ ꯍꯥꯏꯕꯗꯤ 12 ꯗꯦꯖ ꯋꯥꯔ ꯇꯧꯈꯤꯕꯗꯨꯗꯁꯨ ꯔꯁꯤꯌꯥꯒꯤ ꯇꯔꯞꯇꯒꯤ ꯏꯔꯥꯟꯗ ꯀꯔꯤꯒꯨꯝꯕ ꯃꯇꯦꯡ ꯑꯃꯁꯨ ꯇꯧꯈꯤꯗꯦ꯫ ꯃꯌꯥꯝ ꯈꯪꯉꯤꯗꯨꯅꯤꯁꯦ꯫ ꯕꯁ ꯀꯟꯗꯦꯝ ꯈꯛꯇꯅꯤ ꯇꯧꯔꯛꯈꯤꯗꯣꯏꯁꯦ꯫ ꯑꯗꯨꯒꯤ ꯃꯊꯛꯇ ꯍꯧꯖꯤꯛ ꯑꯃꯨꯛꯀ ꯅꯧꯅ ꯏꯔꯥꯟꯒꯤ ꯏꯌꯥꯔ ꯗꯤꯐꯦꯟꯁ ꯂꯩꯐꯝ ꯃꯈꯩ, ꯂꯣꯀꯦꯁꯟ ꯃꯈꯩ ꯏꯔꯥꯟꯅ ꯏꯖꯔꯥꯌꯦꯜꯗ ꯁꯤꯌꯔ ꯇꯧꯔꯝꯕ, ꯁꯤꯒꯨꯝꯕ ꯄꯥꯎ ꯃꯈꯩ ꯊꯣꯛꯂꯛꯄꯁꯦ ꯌꯥꯝ ꯁꯥꯊꯤ ꯅꯨꯡꯉꯥꯏꯇꯕꯅꯤ꯫ ꯑꯁꯤꯁꯨ ꯏꯖꯔꯥꯌꯦꯜꯒꯤ ꯅ꯭ꯌꯨꯁꯄꯦꯄꯔ ꯉꯥꯛꯇꯅꯤꯀꯣ ꯁꯤꯒꯨꯝꯕ ꯄꯥꯎꯁꯦ꯫ ꯃꯥꯗ꯭ꯔꯦꯗꯤ ꯑꯔꯕꯀꯤ ꯅ꯭ꯌꯨꯁ ꯈꯔꯗꯁꯨ ꯑꯁꯤꯒꯤ ꯄꯥꯎꯁꯦ ꯐꯣꯡꯗꯣꯔꯛꯏ, ꯉꯁꯥꯏꯒꯤ ꯏꯌꯥꯔ ꯗꯤꯐꯦꯟꯁꯀꯤ ꯂꯣꯀꯦꯁꯟ ꯏꯖꯔꯥꯌꯦꯜꯗ ꯌꯣꯜꯈꯤꯕꯒꯤꯁꯦ꯫ ꯑꯗꯣ ꯀꯌꯥꯝ ꯆꯨꯝꯃꯤꯕꯅꯣ, ꯀꯌꯥꯝ ꯂꯥꯜꯂꯤꯕꯅꯣ, ꯑꯗꯨꯁꯨ ꯌꯦꯡꯕ ꯇꯥꯏ꯫ ꯃꯁꯤ ꯄꯨꯝꯅꯃꯛꯁꯦ ꯉꯔꯥꯡ ꯅꯍꯥꯟ ꯏꯔꯥꯟꯒꯤ ꯇꯔꯞꯇꯒꯤ ꯍꯧꯖꯤꯛꯀꯤ ꯁ꯭ꯇ꯭ꯔꯦꯠ ꯑꯣꯐ ꯍꯥꯔꯃꯨꯁ ꯊꯤꯡꯕꯒꯤ ꯋꯥꯁꯦ ꯁꯤ ꯊꯣꯛꯂꯛꯄꯒꯤ ꯃꯇꯨꯡꯗꯅꯤ ꯁꯤ ꯄꯨꯝꯅꯃꯛ ꯁ꯭ꯇꯦꯠꯃꯦꯟ ꯂꯥꯛꯏꯁꯦ꯫ ꯀꯔꯤꯒꯤꯅꯣ ꯍꯥꯏꯕꯗꯤ ꯁ꯭ꯇ꯭ꯔꯦꯠ ꯑꯣꯐ ꯍꯥꯔꯃꯨꯁꯁꯤ ꯊꯤꯡꯈꯤꯕ ꯇꯥꯔꯒꯗꯤ ꯌꯨꯔꯣꯞ ꯀꯟꯇ꯭ꯔꯤ ꯑꯣꯏꯒꯦꯔꯥ, ꯑꯦꯁꯤꯌꯥ ꯑꯣꯏꯒꯦꯔꯥ, ꯁꯤ ꯂꯣꯏꯅꯃꯛꯁꯦ ꯋꯥꯒꯗꯧꯔꯤꯕꯅꯤ꯫ ꯑꯩꯈꯣꯏꯒꯤ ꯀ꯭ꯔꯨꯗ ꯑꯣꯏꯜꯁꯦ, ꯆꯥꯛꯊꯣꯛꯇꯕ ꯊꯥꯎꯁꯦ, ꯊꯥꯎ ꯑꯃꯨꯕꯁꯦ ꯌꯥꯝ ꯁꯥꯊꯤꯅ ꯇꯥꯡꯒꯗꯧꯔꯤꯕꯅꯦ꯫ ꯕꯦꯔꯦꯜꯗ ꯗꯣꯂꯔ 200 ꯐꯥꯎ, ꯍꯧꯖꯤꯛꯇꯤ ꯕꯦꯔꯦꯜꯗ ꯗꯣꯂꯔ 90, 80 ꯑꯗꯨꯝ ꯇꯥ ꯃꯥꯜꯂꯦ, ꯍꯧꯖꯤꯛꯇꯤ 100ꯀꯤ ꯃꯅꯨꯡꯗ ꯅꯥꯕꯅꯦ꯫ ꯑꯗꯣ ꯁꯤꯒꯤꯁꯤ ꯀꯔꯤꯒꯨꯝꯕ ꯁꯤ ꯊꯤꯡꯈꯤꯕ ꯇꯥꯔꯗꯤ 200 ꯐꯥꯎ ꯌꯧꯒꯅꯤ꯫ ꯑꯗꯨꯅ ꯗꯨꯅꯤꯌꯥꯒꯤ ꯏꯀꯣꯅꯣꯃꯤ, ꯗꯨꯅꯤꯌꯥꯒꯤ ꯀꯔꯕꯥꯔꯁꯦ ꯂꯣꯏ ꯊꯞ ꯑꯣꯏꯈꯤꯗꯧꯔꯤꯕꯅꯤ꯫ ꯄꯨꯔꯥ ꯌꯨꯔꯣꯞꯇꯤ ꯑꯣꯛ ꯈꯣꯡꯅ ꯀꯞꯀꯗꯧꯔꯤꯕꯅꯤ꯫ ꯑꯁꯤ ꯄꯨꯝꯅꯃꯛꯁꯤꯒꯤ ꯃꯔꯝꯗ ꯑꯣꯏꯔꯒ ꯆꯥꯜ ꯑꯃ ꯁꯥꯟꯅꯔꯛꯄ ꯃꯥꯜꯂꯤ꯫ ꯃꯥꯗ꯭ꯔꯩꯗꯤ ꯂꯦꯕꯅꯟꯗꯁꯨ ꯌꯥꯝꯅ ꯀꯟꯅ ꯍꯧꯖꯤꯛ ꯍꯤꯖꯕꯨꯜꯂꯥꯒ ꯃꯥꯗ꯭ꯔꯩꯗꯤ ꯂꯦꯕꯅꯟ ꯒꯣꯔꯃꯦꯟꯒ ꯌꯥꯝ ꯀꯟꯅ ꯍꯧꯖꯤꯛ ꯋꯥꯁꯦ ꯌꯦꯠꯊꯣꯛ ꯌꯦꯠꯁꯤꯟꯁꯦ ꯇꯧꯅꯔꯤ, ꯈꯨꯠꯂꯥꯏ ꯊꯝꯕ ꯊꯝꯗꯕ꯫ ꯑꯁꯤ ꯄꯨꯝꯅꯃꯛꯁꯦ ꯃꯤꯗꯜ ꯏꯁꯁꯤꯗ ꯅꯧꯅ ꯑꯃꯨꯛꯀ ꯃꯩꯁꯦ ꯆꯥꯛꯈꯠꯂꯛꯄꯅꯤ, ꯅꯧꯅ ꯑꯃꯨꯛꯀ ꯆꯥꯛꯂꯛꯀꯗꯧꯔꯤꯕꯅꯤ꯫ ꯑꯗꯣ ꯍꯧꯖꯤꯛ ꯂꯥꯟ ꯑꯃ ꯑꯆꯧꯕ ꯃꯃꯥꯡꯗ ꯁꯣꯏꯗꯅꯃꯛꯀꯤ ꯊꯣꯛꯂꯕ ꯌꯥꯏ꯫ ꯏꯔꯥꯟ ꯑꯃꯁꯨꯡ ꯏꯖꯔꯥꯌꯦꯜ ꯁꯣꯏꯗꯅꯃꯛꯀꯤ ꯂꯥꯟꯁꯦ ꯐꯤꯕꯝ ꯑꯃ ꯍꯧꯖꯤꯛꯀꯤ ꯃꯈꯣꯏꯒꯤ ꯃꯇꯝꯗꯨꯒꯤ ꯏꯔꯥꯟꯒꯤ ꯑꯩꯈꯣꯏꯒꯤ ꯔꯩꯁꯤꯁꯦ ꯍꯥꯠꯈꯤꯕꯁꯤꯗ, ꯁꯤꯈꯤꯕꯁꯤꯗ ꯁꯨꯝꯕꯨ ꯏꯖꯔꯥꯌꯦꯜꯒꯤ ꯈꯨꯠ ꯌꯥꯎꯔꯝꯃꯦ ꯍꯥꯏꯅ ꯐꯖꯅ ꯐꯣꯡꯅ ꯊꯣꯛꯂꯛꯄ ꯇꯥꯔꯒꯗꯤ, ꯑꯗꯨ ꯑꯣꯏꯔꯗꯤ ꯁꯣꯏꯗꯅꯃꯛꯀꯤ ꯂꯥꯟ ꯑꯆꯧꯕ ꯑꯃꯒ ꯑꯣꯏꯔꯅꯤ꯫ ꯑꯗꯨ ꯁꯤ ꯄꯨꯝꯅꯃꯛꯁꯦ ꯂꯣꯏꯅ ꯍꯧꯖꯤꯛꯀꯤ ꯒꯖꯥ ꯃꯅꯨꯡꯗ ꯑꯣꯏꯔꯤꯕ ꯍꯥꯏ, ꯒꯖꯥ ꯃꯅꯨꯡꯗ ꯍꯧꯖꯤꯛ ꯖꯤꯁꯇꯔꯥ ꯍꯧꯖꯤꯛꯀꯤ ꯃꯤꯆꯝ ꯃꯈꯩꯒꯤ ꯃꯊꯛꯇ ꯑꯋꯥꯕ ꯑꯩꯈꯣꯏꯒꯤ ꯄꯤꯔꯤꯕ ꯍꯥꯏ, ꯏꯖꯔꯥꯌꯦꯜꯒꯤ IDFꯀꯤ ꯇꯔꯞꯇꯒꯤ ꯒ꯭ꯔꯥꯎꯟ ꯑꯣꯄꯔꯦꯁꯟ ꯑꯗꯨꯗꯩ ꯁ꯭ꯇ꯭ꯔꯥꯏꯛ ꯑꯃ ꯇꯧꯔꯤꯕ ꯍꯥꯏ ꯄꯨꯝꯅꯃꯛ ꯍꯥꯏꯗꯒꯤ ꯗꯥꯏꯚꯔꯠ ꯑꯣꯏꯅꯕ, ꯅꯥꯀꯜ ꯑꯃꯗ ꯏꯟꯊꯣꯛꯅꯕ, ꯈꯪꯉꯤꯕ꯭ꯔꯥ? ꯁꯣꯝꯗ ꯏꯔꯥꯟ ꯑꯃꯨꯛ ꯄꯨꯁꯤꯜꯂꯛꯀꯅꯤ, ꯍꯤꯖꯕꯨꯜꯂꯥ ꯑꯃꯨꯛ ꯄꯨꯁꯤꯜꯂꯛꯀꯅꯤ, ꯔꯁꯤꯌꯥ ꯑꯃꯨꯛ ꯄꯨꯁꯤꯜꯂꯛꯀꯅꯤ꯫ ꯁꯤ ꯂꯣꯏꯅ ꯑꯩꯈꯣꯏꯒꯤ ꯋꯦꯁꯀꯤ ꯂꯣꯏꯅ ꯁꯤ ꯄꯣꯂꯤꯇꯤꯛꯁ ꯅꯥꯕ, ꯑꯃꯦꯔꯤꯀꯥꯒꯤ ꯑꯃꯒꯤ, ꯗꯣꯅꯥꯜꯗ ꯇ꯭ꯔꯝꯞꯅ ꯑꯃꯨꯛ ꯍꯥꯏꯔꯤ, ꯍꯞꯇꯥ 2 ꯃꯇꯨꯡꯗ ꯁꯥꯟꯇꯤ ꯑꯣꯏꯈ꯭ꯔꯅꯤ꯫ ꯀꯔꯤ ꯃꯑꯣꯡꯗ ꯑꯣꯏꯒꯗꯧꯔꯤ? ꯃꯤ ꯂꯣꯏꯅ ꯒ꯭ꯔꯥꯎꯟꯗ ꯂꯦꯞꯇꯨꯅ ꯂꯩꯔꯦ ꯒꯖꯥ ꯃꯅꯨꯡꯗ ꯆꯪꯕꯒꯤ꯫ ꯑꯁꯤ ꯄꯨꯝꯅꯃꯛꯁꯤꯅꯤ, ꯁꯤ ꯂꯣꯏꯅ ꯑꯩꯈꯣꯏꯒꯤ ꯗꯥꯏꯚꯔꯠ ꯇꯧꯕꯗ, ꯖꯤꯁꯇꯔꯥ ꯑꯩꯈꯣꯏ ꯏꯟꯗꯤꯌꯥꯗ ꯒꯣꯔꯃꯦꯟꯒꯤ ꯃꯊꯛꯇ ꯀꯔꯤꯒꯨꯝꯕ ꯄ꯭ꯔꯦꯁꯥꯔ ꯑꯃ ꯂꯥꯛꯄꯒꯤ ꯃꯇꯨꯡꯗ ꯖꯁꯥ ꯑꯃꯈꯛꯇ ꯑꯣꯏꯍꯟꯕꯗꯣ, ꯍꯤꯟꯗꯨ ꯃꯨꯁꯂꯤꯝ ꯅꯠꯇ꯭ꯔꯒ ꯑꯃ ꯑꯃ ꯈꯛꯇ ꯑꯣꯏꯍꯟꯗ꯭ꯔꯥꯅꯦ? ꯑꯗꯨꯒꯤ ꯃꯑꯣꯡꯗꯅꯦꯕ ꯁꯣꯝꯗꯁꯨ ꯍꯧꯖꯤꯛ ꯇꯧꯔꯤꯁꯦ꯫ ꯑꯗꯨ ꯖꯣ ꯕꯤ ꯍꯣ, ꯃꯊꯪꯒꯤ ꯑꯞꯗꯦꯠ ꯂꯥꯛꯄꯗ ꯑꯩ ꯑꯃꯨꯛꯀ ꯄꯤꯖꯔꯛꯀꯦ꯫ ꯍꯧꯖꯤꯛꯀꯤꯗꯤ ꯏꯝꯄꯣꯔꯇꯦꯟ ꯍꯥꯏꯕꯕꯨ ꯑꯣꯁꯇ꯭ꯔꯦꯂꯤꯌꯥꯗꯒꯤ ꯏꯔꯥꯟꯒꯤ ꯑꯦꯝꯕꯦꯁꯦꯗꯔ ꯇꯥꯟꯊꯣꯔꯛꯄ, ꯑꯃꯅꯕꯨ ꯔꯁꯤꯌꯥꯅ ꯏꯔꯥꯟꯒꯤ ꯑꯩꯈꯣꯏꯒꯤ ꯏꯌꯥꯔ ꯗꯤꯐꯦꯟꯁ ꯁꯤꯁꯇꯦꯝ ꯂꯩꯐꯝ ꯂꯣꯀꯦꯁꯟ ꯏꯖꯔꯥꯌꯦꯜꯗ ꯁꯦꯌꯔ ꯇꯧꯔꯝꯕ, ꯁꯤ ꯃꯈꯩꯁꯤꯗꯤ ꯍꯧꯖꯤꯛꯀꯤ ꯄꯥꯎ꯫ ꯑꯗꯨ ꯈꯛꯇꯅꯤ ꯏꯆꯤꯜ ꯏꯅꯥꯎꯁꯤꯡ, ꯃꯊꯪꯒꯤ ꯄꯥꯎꯗꯨ ꯑꯃꯨꯛꯀ ꯄꯤꯖꯔꯛꯀꯦ꯫ ꯁꯂꯥꯝ ꯑꯂꯩꯀꯨꯝ꯫